ꯏꯁꯣꯔ ꯃꯥꯒꯤ ꯅꯣꯡꯗꯝꯁꯨ ꯑꯉꯛꯄꯅꯤ꯫ ꯁꯅꯥꯒꯤ ꯃꯕꯣꯛꯅ ꯂꯩꯈꯤꯗ꯭ꯔꯕ ꯃꯇꯨꯡ ꯊꯥ 3ꯃꯨꯛ ꯂꯩꯔꯒ ꯁꯅꯥꯒꯤ ꯃꯄꯨꯁꯨ ꯑꯃꯨꯛ ꯂꯪꯁ ꯀꯦꯟꯁꯔ ꯑꯃꯨꯛ ꯅꯥꯔꯛꯂꯝꯃꯤ꯫ ꯁꯅꯥ ꯗꯣꯛꯇꯔꯗ ꯑꯣꯟꯁꯤꯟꯗꯨꯅ, "ꯄꯨꯄꯨꯒꯤ ꯐꯤꯕꯝꯁꯤꯕꯨ ꯗꯣꯛꯇꯔ?" ꯗꯣꯛꯇꯔ ꯑꯗꯨꯅ, "ꯃꯩ ꯌꯥꯏꯕ ꯂꯥꯛꯄ ꯇꯥꯔꯦ ꯅꯨꯡꯇꯤꯒꯤ꯫" "ꯍꯣꯏ ꯗꯣꯛꯇꯔ, ꯑꯗꯣ ꯅꯨꯃꯤꯠ ꯀꯌꯥꯅꯤ ꯂꯥꯛꯇꯣꯏꯅꯣ?" "1 ꯃꯟꯠꯀꯨꯝꯕꯗꯤ ꯂꯥꯛꯑꯣ, ꯑꯗꯨꯒ ꯑꯃꯨꯛ ꯌꯦꯡꯁꯦ꯫" "ꯍꯣꯏ ꯗꯣꯛꯇꯔ꯫" ꯑꯁꯨꯝꯅ ꯃꯩ ꯌꯥꯏꯕ ꯅꯨꯡꯇꯤꯒꯤ ꯂꯥꯛꯂꯝꯃꯤ꯫ ꯃꯩ ꯁꯨꯝ ꯌꯥꯏꯕꯗꯒꯤ ꯃꯄꯨꯁꯨ ꯏ ꯗꯔꯀꯥꯔ ꯇꯥꯔꯛꯂꯝꯃꯤ꯫ ꯃꯇꯝꯗꯨꯗ ꯍꯥꯏꯐꯝ ꯑꯃꯠꯇ ꯂꯩꯇꯦ, ꯕ꯭ꯂꯗ ꯌꯨꯅꯤꯠ 2 ꯗꯔꯀꯥꯔ ꯑꯣꯏꯕ ꯇꯥꯔꯝꯈꯤ꯫ ꯁꯅꯥꯅ, "ꯏꯆꯟ, ꯀꯩꯗꯧꯔꯝꯃꯤꯅꯣ?" ꯏꯆꯟꯅ, "ꯁꯨꯝ ꯐꯤ ꯁꯥꯔꯤꯌꯦ꯫ ꯑꯗꯣ ꯇꯝꯆꯥ, ꯄꯨꯄꯨꯗꯣ ꯀꯃꯥꯏꯅ ꯇꯧꯔꯒꯦ?" "ꯈꯪꯗ꯭ꯔꯦꯗ ꯇꯧꯔꯤꯁꯦ꯫ ꯏꯆꯟ, ꯑꯩꯒꯤ ꯂꯥꯏꯕꯛꯁꯦ ꯏꯌꯥ ꯑꯃ ꯌꯥꯗ꯭ꯔꯦꯗ꯫ ꯗꯁꯥ ꯑꯃ ꯑꯗꯨꯝ ꯇꯥꯔ ꯂꯩꯔꯦ꯫" "ꯑꯗꯣ ꯇꯝꯆꯥ, ꯀꯩꯁꯨꯝ ꯈꯜꯂꯨꯅꯨꯁꯦ, ꯑꯍꯜ ꯑꯣꯏꯁꯤꯜꯂꯛꯄꯩꯅꯦ꯫ ꯑꯗꯣ ꯄꯨꯄꯨꯗꯤ ꯃꯩ ꯌꯥꯏꯕ ꯆꯠꯄꯗ ꯑꯗꯨꯝ ꯆꯠꯂꯤꯕ?" "ꯆꯠꯂꯤꯌꯦ꯫ ꯑꯗꯣ ꯏ ꯋꯥꯠꯂꯦ꯫ ꯍꯌꯦꯡꯗꯤ ꯏ ꯀꯥꯞꯇꯣꯏꯅꯦ꯫" "ꯑꯗꯣ ꯇꯝꯆꯥ, ꯌꯨꯅꯤꯠ ꯀꯌꯥꯅꯣ? ꯀꯅꯥ ꯀꯅꯥꯗꯒꯤ ꯄꯤꯗꯣꯏꯅꯣ?" "ꯏꯆꯟ, ꯃꯤꯒ ꯍꯥꯏꯗ꯭ꯔꯤꯗ, ꯑꯩꯉꯣꯟꯗꯩ ꯑꯃ ꯄꯤꯔꯅꯤ꯫ ꯑꯗꯣ ꯑꯃꯗꯤ ꯀꯅꯥꯗꯩꯅꯣ ꯈꯪꯗ꯭ꯔꯦ, ꯑꯃꯗꯤ ꯂꯩꯇ꯭ꯔꯤꯌꯦ꯫" "ꯗꯝꯆꯥ, ꯍꯌꯦꯡ ꯄꯨꯡ ꯀꯌꯥꯗ ꯀꯥꯞꯇꯣꯏꯅꯣ? ꯑꯩ ꯂꯥꯛꯀꯦ꯫" "ꯑꯦ, ꯂꯥꯛꯀꯅꯨꯗ ꯏꯆꯟ, ꯅꯪ ꯑꯃꯨꯛ ꯅꯁꯥ ꯁꯣꯛꯅꯤ꯫" "ꯏꯁ, ꯗꯝꯆꯥ, ꯀꯩꯁꯨ ꯇꯧꯔꯣꯏꯌꯦ, ꯌꯨꯅꯤꯠ ꯑꯃꯈꯛꯄꯨ꯫ ꯏ ꯄꯤꯊꯣꯛꯄꯁꯦ ꯍꯛꯆꯥꯡ ꯐꯩ ꯍꯥꯏꯕꯅꯤꯀꯣ꯫" ꯁꯅꯥꯗꯨ ꯅꯣꯛꯐꯦꯠ ꯇꯧꯔꯒ, "ꯍꯣꯏ, ꯍꯣꯏ, ꯑꯗꯨꯗꯤ ꯍꯌꯦꯡ ꯄꯨꯡ 10:30ꯗꯣ ꯑꯗ ꯕꯖꯥꯔꯗ ꯊꯦꯡꯅꯔꯁꯤ, ꯑꯗꯨꯒ ꯆꯠꯃꯤꯟꯅꯔꯁꯤ꯫" "ꯍꯣꯏ, ꯗꯝꯆꯥ꯫" ꯅꯣꯡꯉꯥꯜꯂꯦ, ꯁꯅꯥ ꯑꯃꯗꯤ ꯏꯆꯟ ꯕꯖꯥꯔꯗ ꯊꯦꯡꯅꯔꯝꯃꯤ, ꯑꯗꯨꯒ ꯍꯣꯁꯄꯤꯇꯥꯜꯗ ꯆꯪꯂꯝꯈꯤ꯫ ꯃꯈꯣꯏ ꯑꯅꯤꯗꯒꯤ ꯕ꯭ꯂꯗ ꯌꯨꯅꯤꯠ 2 ꯄꯤꯔꯝꯕ ꯂꯣꯏꯔꯒ ꯕꯖꯥꯔ ꯐꯥꯎꯕ ꯍꯜꯂꯛꯃꯤꯟꯅꯔꯝꯈꯤ꯫ ꯑꯗꯨꯒ ꯏꯆꯟꯅ, "ꯗꯝꯆꯥ, ꯑꯗꯨꯗꯤ ꯆꯠꯅꯕ ꯇꯧꯔꯁꯤꯔꯥ?" "ꯉꯥꯏꯈꯣꯗ, ꯀꯨꯏꯔꯦ, ꯑꯆꯥꯄꯣꯠ ꯆꯥꯃꯤꯟꯅꯈꯤꯁꯤꯗꯅ꯫ ꯉꯁꯤꯗꯤ ꯀꯩꯅꯣꯝ ꯆꯥꯃꯤꯟꯅꯈꯤꯁꯦ꯫" "ꯏꯁ, ꯀꯩꯕꯨ ꯆꯥꯗꯣꯏꯅꯣ? ꯌꯨꯝꯗ ꯍꯟꯕꯅ ꯐꯠꯇ꯭ꯔꯣ, ꯗꯝꯆꯥ? ꯂꯥꯛꯑꯣ, ꯑꯁꯤꯒꯤ ꯄꯣꯂꯣꯒꯤ ꯃꯅꯤꯡꯗ ꯂꯩꯕ ꯐꯥꯁ ꯐꯨꯗꯇꯣ, ꯑꯗꯨꯗ ꯆꯥꯔꯨꯁꯦ꯫" "ꯆꯥꯗ꯭ꯔꯁꯨ ꯌꯥꯕꯅꯦꯕ, ꯗꯝꯆꯥ꯫" "ꯂꯥꯛꯑꯣꯍꯦ, ꯀꯨꯏꯗꯧꯁꯨ ꯅꯠꯇꯕꯁꯤꯕꯨ꯫" "ꯑꯗꯨꯗꯤ ꯀꯨꯏꯕ ꯌꯥꯔꯣꯏꯀꯣ, ꯃꯇꯝꯁꯦ ꯊꯦꯡꯖꯤꯜꯂꯛꯑꯕꯅꯦ, ꯌꯨꯝ ꯍꯟꯕ ꯊꯦꯡꯈꯤꯅꯤ꯫" "ꯍꯣꯏ꯫" ꯑꯁꯨꯝꯅ ꯃꯈꯣꯏ ꯑꯅꯤ ꯑꯆꯥꯄꯣꯠ ꯆꯥꯔꯕ ꯃꯇꯨꯡ ꯌꯨꯝ ꯌꯨꯝꯗ ꯍꯟꯅꯔꯝꯈꯤ꯫ ꯑꯁꯨꯝꯅ ꯁꯅꯥ ꯑꯃꯗꯤ ꯏꯆꯟ ꯎꯅꯕꯗ ꯐꯖꯅ ꯎꯅꯕ ꯐꯪꯂꯛꯈꯤꯗ꯭ꯔꯦ꯫ ꯑꯗꯨꯕꯨ ꯁꯅꯥꯒꯤ ꯃꯄꯨꯁꯨ ꯑꯅꯥꯕꯅ ꯃꯔꯝ ꯑꯣꯏꯔꯒ ꯂꯩꯈꯤꯗ꯭ꯔꯦ꯫ ꯑꯗꯨꯕꯨ ꯂꯩꯈꯤꯗ꯭ꯔꯕ ꯃꯇꯨꯡꯗ ꯅꯣꯡꯃ ꯁꯅꯥ ꯑꯃꯗꯤ ꯏꯆꯟ ꯀꯣꯂꯦꯖꯇ ꯎꯅꯔꯝꯈꯤ꯫ ꯁꯅꯥꯅ, "ꯏꯆꯟ, ꯅꯪꯕꯨ ꯀꯩ ꯃꯊꯦꯜ ꯆꯥꯔꯛꯀꯦ?" "ꯍꯋꯥꯏ ꯆꯥꯏ꯫ ꯑꯗꯨ ꯑꯗꯨꯝ ꯆꯥ, ꯑꯩ ꯊꯕꯛ ꯑꯃ ꯇꯧꯔꯒꯦ꯫" "ꯑꯦ, ꯀꯩ ꯊꯕꯛꯅꯣꯅꯦ? ꯇꯧꯁꯤꯟꯕꯗ ꯀꯥꯟꯅꯒꯗꯕ ꯑꯣꯏꯔꯗꯤ ꯇꯧꯁꯤꯜꯂꯣ꯫" "ꯕꯦꯡꯀꯤꯅꯤꯗ, ꯌꯨꯝꯗ ꯐꯤ ꯁꯥꯕꯁꯤꯅꯗꯤ ꯌꯥꯗ꯭ꯔꯕ꯫" "ꯇꯧꯁꯤꯜꯂꯣ꯫ ꯑꯗꯣ ꯏꯆꯟ, ꯀꯔꯝ ꯀꯥꯟꯗ ꯐꯣꯝ ꯊꯥꯖꯤꯟꯒꯦ ꯍꯥꯏꯅꯣ?" "ꯑꯩꯈꯣꯏ ꯆꯦꯁꯨ ꯊꯣꯛꯂꯛꯑꯦ, ꯃꯥꯅ ꯍꯥꯏꯔꯛꯄꯅꯦ꯫ ꯑꯗꯣ ꯐꯣꯝꯕꯨꯗꯤ ꯍꯌꯦꯡ ꯊꯥꯖꯤꯜꯂꯒꯦ, ꯑꯩꯈꯣꯏꯔꯣꯝ ꯕꯖꯥꯔꯗꯒꯤ꯫" "ꯑꯣ, ꯑꯗꯣ ꯁꯦꯂꯔꯤꯕꯨ ꯀꯌꯥ ꯑꯣꯏꯗꯣꯏꯅꯣ?" "10Kꯗꯒꯤ ꯇꯧꯅꯤ ꯍꯥꯏꯌꯦ꯫" "ꯑꯣꯀꯦ, ꯌꯥꯝ ꯐꯩ꯫ ꯅꯪꯗꯤ ꯀꯣꯂꯦꯖꯁꯨ ꯄꯥꯛ ꯂꯥꯛꯇꯕꯅꯤꯅ ꯑꯗꯨꯃꯥꯏꯅ ꯄꯩꯁꯥ ꯇꯥꯟꯅꯕ ꯇꯧꯔꯣ꯫" "ꯍꯣꯏ ꯗꯥꯝꯆꯥ, ꯑꯗꯣ ꯍꯜꯂꯁꯤꯔꯥ? ꯑꯩ ꯂꯪꯒ ꯂꯩꯈꯤꯗꯣꯏꯅꯦ ꯕꯖꯥꯔꯗꯒꯤ꯫" "ꯍꯣꯏ, ꯍꯜꯂꯗꯣꯏꯅꯦ꯫ ꯑꯗꯣ ꯌꯨꯝ ꯌꯧꯔꯒ ꯐꯥꯎꯅꯁꯤꯀꯣ꯫" ꯏꯆꯟ ꯑꯃꯗꯤ ꯁꯅꯥ ꯌꯥꯝꯅ ꯅꯨꯡꯁꯤꯅꯩ꯫ ꯑꯃꯨꯛꯁꯨ ꯈꯠꯅꯩ, ꯑꯃꯨꯛꯁꯨ ꯁꯥꯎꯅꯩ, ꯑꯃꯨꯛꯁꯨ ꯑꯣꯏꯅꯖꯩ꯫ ꯑꯗꯨꯕꯨ ꯅꯨꯃꯤꯠꯇꯨ ꯏꯆꯟ ꯕꯦꯡꯀꯤ ꯊꯕꯛꯇꯨ ꯈꯜꯂꯛꯄ ꯅꯨꯃꯤꯠꯅꯤ꯫ ꯏꯆꯟ ꯌꯥꯝꯅ ꯍꯔꯥꯎꯅ, "ꯅꯝꯆꯥ, ꯑꯩ ꯊꯕꯛ ꯌꯥꯎꯔꯛꯏ꯫" ꯁꯅꯥꯁꯨ ꯍꯔꯥꯎꯅ, "ꯑꯌꯥ, ꯑꯁꯦꯡꯕꯩꯔꯣ? ꯅꯪ ꯌꯥꯎꯔꯛꯑꯕꯣ?" "ꯎꯝ, ꯑꯁꯦꯡꯕꯩꯅꯦ, ꯌꯥꯎꯔꯛꯑꯦ꯫ ꯂꯥꯛꯂꯤꯕ ꯊꯔꯁꯗꯦ ꯅꯨꯃꯤꯠꯁꯤꯗ ꯖꯣꯏꯟ ꯇꯧꯗꯣꯏꯅꯦ꯫" "ꯑꯣ, ꯑꯗꯣ ꯏꯆꯟ, ꯐꯔꯦ ꯑꯗꯨꯗꯤ, ꯐꯖꯅ ꯇꯧꯀꯣ꯫" "ꯑꯗꯨꯕꯨ ꯗꯥꯝꯆꯥ, ꯑꯩ ꯒꯥꯔꯤ ꯑꯃꯗꯤ ꯂꯩꯗꯕ ꯌꯥꯔꯣꯏꯌꯦ꯫" "ꯑꯦ, ꯑꯗꯣ ꯂꯥꯏꯟꯗ ꯆꯠꯄꯗꯤ?" "ꯂꯥꯏꯟꯗ ꯆꯠꯄ ꯌꯥꯔꯣꯏꯌꯦ꯫ ꯑꯩ ꯀꯂꯦꯛꯁꯟ ꯆꯠꯂꯛꯄ ꯌꯥꯏꯌꯦ ꯃꯇꯝ ꯈꯔ꯫ ꯑꯗꯨꯅ ꯒꯥꯔꯤ ꯗꯔꯀꯥꯔ ꯑꯣꯏꯔꯛꯀꯅꯤ꯫" "ꯑꯗꯨꯗꯤ ꯀꯃꯥꯏꯅ ꯇꯧꯕ?" "ꯂꯣꯟ ꯂꯧꯔꯒꯦ꯫" "ꯑꯁ, ꯑꯗꯣ ꯂꯣꯟ ꯂꯧꯕꯁꯦ ꯑꯃꯨꯛ ꯁꯤꯡꯅꯕ ꯍꯣꯠꯅꯕꯗꯨꯁꯨ ꯋꯥꯕꯨꯗꯤ ꯋꯥꯗꯣꯏꯅꯤꯅꯦ ꯑꯃꯨꯛ꯫" "ꯎꯝ, ꯑꯗꯣ ꯗꯥꯝꯆꯥ, ꯑꯩꯈꯣꯏ ꯆꯦꯒꯤ ꯒꯥꯔꯤ ꯂꯣꯟ ꯂꯧꯕꯒꯤ ꯍꯪꯂꯨꯔꯕꯅꯦ꯫ ꯑꯗꯣ ꯆꯦꯒꯤ ꯕꯦꯡ ꯑꯦꯀꯥꯎꯟꯗꯣ ꯌꯥꯗ꯭ꯔꯦ꯫ ꯑꯗꯣ ꯗꯥꯝꯆꯥꯒꯤ ꯕꯦꯡ ꯑꯦꯀꯥꯎꯟ ꯂꯩꯗꯥꯏꯅꯦ?" "ꯎꯝ, ꯂꯩꯌꯦ꯫ ꯑꯩꯉꯣꯟꯗꯩ ꯇꯧꯔꯒ ꯂꯧꯔꯁꯦ꯫ ꯏꯆꯟ, ꯅꯪꯒꯤꯕꯨ ꯀꯩ ꯅꯨꯃꯤꯠꯇ ꯂꯧꯁꯤꯒꯦ?" ꯑꯩꯈꯣꯏ ꯆꯦꯅ ꯍꯪꯆꯤꯠ ꯍꯥꯏꯌꯦ꯫ ꯑꯗꯣ ꯅꯪꯒꯤ ꯃꯤꯡꯗ ꯂꯧꯗꯣꯏꯅꯤꯀꯣ?" ꯁꯅꯥ ꯅꯣꯛꯐꯦꯠ ꯇꯧꯔꯒ, "ꯍꯣꯏꯅꯦ, ꯅꯪꯒꯤ ꯒꯥꯔꯤꯗꯤ ꯑꯩꯒꯤ ꯒꯥꯔꯤꯒꯨꯝꯕꯅꯦ꯫ ꯅꯣꯡ ꯐꯥꯗꯣꯛ ꯀꯣꯏꯕꯒ ꯆꯠꯄ ꯌꯥꯔꯦ ꯑꯗꯨꯗꯤ꯫" "ꯍꯣꯏ ꯗꯝꯆꯥ, ꯑꯗꯣ ꯑꯩ ꯃꯃꯥꯅ ꯀꯧꯔꯦ, ꯗꯨꯀꯥꯟꯗ ꯑꯝꯇ ꯆꯠꯂꯨꯈꯤꯒꯦ꯫" "ꯍꯣꯏ, ꯍꯣꯏ, ꯆꯠꯂꯨꯔꯣ, ꯆꯠꯂꯨꯔꯣ꯫" ꯑꯁꯨꯝꯅ ꯏꯆꯟ ꯒꯥꯔꯤꯁꯨ ꯂꯧꯔꯦ, ꯊꯕꯛꯁꯨ ꯆꯠꯄ ꯍꯧꯔꯦ꯫ ꯊꯕꯛ ꯆꯠꯄ ꯑꯍꯥꯟꯕ ꯅꯨꯃꯤꯠꯅꯤ꯫ ꯏꯆꯟ ꯁꯅꯥꯕꯨ ꯎꯅꯤꯡꯕꯒꯤ ꯀꯣꯂꯦꯖ ꯐꯥꯎꯕ ꯍꯩꯇ ꯍꯩꯇ ꯒꯥꯔꯤ ꯑꯗꯨ ꯇꯞꯅ ꯇꯞꯅ ꯊꯧꯔꯗꯨꯅ ꯂꯥꯛꯂꯝꯃꯤ꯫ ꯏꯆꯟꯅ, "ꯗꯝꯆꯥ, ꯅꯪ ꯌꯧꯔꯛꯇ꯭ꯔꯤꯕꯣ?" ꯁꯅꯥꯅ, "ꯌꯧꯔꯛꯑꯦ꯫ ꯑꯩꯗꯤ ꯅꯪ ꯎꯔꯦ꯫ ꯅꯪ ꯂꯩꯔꯤꯗꯨꯒꯤ ꯃꯅꯤꯡꯗ ꯑꯣꯛꯇꯣꯗ ꯌꯥꯎꯔꯛꯑꯦ꯫" "ꯑꯣ, ꯑꯩ ꯎꯔꯦ, ꯎꯔꯦ, ꯗꯝꯆꯥ꯫" ꯁꯅꯥ ꯑꯣꯛꯇꯣꯗꯒꯤ ꯀꯨꯝꯊꯔꯛꯂꯝꯃꯤ, ꯑꯗꯨꯒ ꯏꯆꯟꯒꯤ ꯃꯅꯥꯛ ꯇꯝꯅ ꯆꯪꯂꯛꯑꯝꯃꯤ꯫ "ꯏꯁ, ꯉꯁꯤꯗꯤ ꯒꯥꯔꯤꯒꯁꯦ ꯌꯥꯝꯅ ꯐꯖꯔꯝꯃꯤꯍꯦ꯫" "ꯏꯁ, ꯐꯖꯗ꯭ꯔꯗꯤ, ꯍꯜꯂꯤꯕꯅꯤꯅ꯫ ꯑꯗꯣ ꯑꯩ ꯗꯝꯆꯥ ꯎꯅꯤꯡꯕꯒꯤ ꯂꯥꯛꯏꯅꯦ꯫" "ꯑꯗꯣ ꯉꯁꯤꯗꯤ ꯌꯥꯝꯅ ꯉꯜꯂꯤꯅ, ꯅꯨꯡꯇꯤꯒꯤ ꯁꯨꯃꯥꯏꯅ ꯉꯟꯗꯣꯏꯔꯣ?" "ꯅꯠꯇꯦ, ꯉꯜꯂꯣꯏꯌꯦ, ꯉꯁꯤꯗꯤ ꯑꯍꯥꯟꯕ ꯑꯣꯏꯕꯩꯅꯦ꯫ ꯑꯗꯣ ꯗꯝꯆꯥ, ꯀꯗꯥꯏꯗꯅꯣꯃ ꯆꯠꯂꯨꯁꯤ ꯂꯥꯛꯑꯣ꯫" "ꯍꯣꯏ, ꯑꯗꯣ ꯑꯩꯗꯤ ꯊꯦꯡꯂꯕꯅꯤꯅ ꯀꯣꯂꯦꯖꯀꯤ ꯌꯨꯅꯤꯐꯣꯔꯝꯒ ꯁꯦꯠꯂꯛꯇ꯭ꯔꯦ꯫" "ꯍꯣꯏ, ꯌꯥꯔꯦꯁꯦ, ꯂꯥꯛꯑꯣꯕ, ꯆꯠꯂꯁꯦ꯫" "ꯏꯆꯟ, ꯅꯪ ꯊꯧꯔꯣ ꯒꯥꯔꯤꯗꯣ꯫" "ꯑꯦ, ꯗꯝꯆꯥ, ꯅꯪꯅ ꯊꯧꯔꯒ ꯇꯣꯡꯕꯅ ꯅꯨꯡꯉꯥꯏꯅꯤ꯫" "ꯍꯣꯏ, ꯑꯗꯨꯗꯤ ꯅꯪ ꯊꯤꯟꯕꯤꯕ ꯑꯣꯏꯅ ꯎꯠꯂꯛꯑꯣ, ꯁꯣꯝꯗ ꯑꯣꯏꯅ ꯆꯠꯂꯁꯦ꯫" "ꯍꯣꯏ, ꯗꯝꯆꯥ꯫" ꯑꯁꯨꯝꯅ ꯃꯈꯣꯏ ꯑꯅꯤ ꯅꯨꯡꯁꯤ ꯋꯥꯔꯤ ꯁꯥꯅ ꯁꯥꯅ ꯒꯥꯔꯤ ꯊꯧꯔꯒ ꯂꯥꯛꯂꯝꯃꯤ, ꯑꯗꯨꯒ ꯂꯚ ꯔꯣꯗꯇ ꯆꯪꯂꯛꯂꯝꯃꯤ꯫ ꯏꯆꯟꯅ, "ꯗꯝꯆꯥ, ꯁꯤꯒꯤ ꯂꯝꯕꯤꯁꯤ ꯃꯤ ꯌꯥꯝꯅ ꯂꯩꯔꯤꯁꯦ ꯀꯩꯒꯤ ꯑꯣꯏꯖꯥꯠꯅꯣ?" ꯁꯅꯥꯅ, "ꯑꯁ, ꯈꯪꯗꯦꯗ, ꯁꯨꯝ ꯂꯩꯔꯤ ꯑꯣꯏꯔꯝꯅꯤ꯫" "ꯍꯣꯏ, ꯑꯗꯣ ꯗꯝꯆꯥ, ꯉꯁꯤꯗꯤ ꯅꯝꯕꯣꯜ ꯐꯥꯎꯕ ꯆꯠꯂꯨꯁꯦ, ꯊꯔꯣꯏ ꯕꯣꯔꯥ ꯆꯥꯔꯨꯁꯤꯔꯥ?" "ꯑꯦ, ꯌꯥꯏꯅꯦ, ꯆꯥꯔꯨꯁꯤꯅꯦ꯫ ꯑꯗꯣ ꯂꯥꯞꯇꯤ ꯂꯥꯞꯄꯤꯍꯦ꯫" "ꯀꯤꯔꯒꯅ ꯑꯃꯨꯛ ꯊꯤꯟꯕꯤꯔꯒ ꯂꯣꯏꯔꯦ ꯏꯕꯨꯡꯉꯣ꯫" "ꯏꯁ, ꯒꯥꯔꯤ ꯊꯧꯕ ꯐꯥꯎ ꯐꯖꯅ ꯍꯩꯇ꯭ꯔꯤ ꯅꯪꯗꯤ, ꯑꯗꯨꯒ ꯊꯤꯟꯕꯤꯒꯦ ꯀꯥꯏꯅ꯫" "ꯐꯥꯒꯤ ꯇꯧꯕꯅꯦ꯫ ꯑꯗꯣ ꯗꯝꯆꯥ, ꯆꯠꯂꯁꯦ, ꯕꯣꯔꯥ ꯑꯣꯏꯅ ꯆꯥꯔꯨꯔꯁꯦ꯫" "ꯍꯣꯏ ꯏꯆꯟ, ꯆꯠꯂꯁꯦ, ꯊꯦꯡꯈꯤꯅꯕꯅꯦ꯫" ꯃꯈꯣꯏ ꯑꯅꯤ ꯅꯝꯕꯣꯜ ꯕꯖꯥꯔ ꯌꯧꯕꯒ ꯃꯈꯣꯏ ꯑꯅꯤ ꯍꯣꯇꯦꯜꯗ ꯆꯪꯂꯛꯂꯝꯃꯤ꯫ ꯑꯗꯨꯒ ꯕꯣꯔꯥ ꯆꯥꯅ ꯆꯥꯅ ꯏꯆꯟꯅ, "ꯗꯝꯆꯥ, ꯑꯩꯅ ꯊꯕꯛ ꯆꯠꯂꯁꯨ ꯇꯝꯆꯥꯗꯤ ꯂꯥꯏꯔꯤꯛ ꯀꯟꯅ ꯄꯥꯎꯀꯣ꯫ ꯑꯁ, ꯂꯥꯏꯔꯤꯛꯀꯤ ꯋꯥꯁꯦ ꯈꯪꯗ꯭ꯔꯦ ꯇꯧꯔꯤꯁꯦ꯫ ꯂꯥꯏꯔꯤꯛꯀ ꯂꯩꯕ ꯉꯝꯗ꯭ꯔꯦ ꯇꯧꯔꯤꯁꯦ꯫ ꯑꯗꯣ ꯁꯤꯅ ꯁꯤ ꯑꯣꯏꯈ꯭ꯔꯦ꯫ ꯑꯗꯣ ꯅꯪ ꯊꯕꯛ ꯆꯥꯡ ꯅꯥꯏꯅ ꯆꯠꯂꯨꯀꯣ꯫ ꯍꯣꯏ ꯇꯝꯆꯥ꯫ ꯑꯗꯣ ꯅꯣꯏ ꯑꯉꯥꯡꯈꯩ ꯆꯥꯅꯕ ꯕꯣꯔꯥ ꯈꯔ ꯂꯩꯈꯤꯁꯦ꯫ ꯌꯥꯔꯅꯤꯗ ꯏꯆꯟ꯫ ꯑꯗꯣ ꯅꯪ ꯊꯕꯛ ꯇꯧꯔꯦꯅ ꯊꯕꯛ ꯇꯧꯕ ꯅꯨꯄꯥ ꯃꯌꯥꯝ ꯑꯃ ꯊꯦꯡꯅꯔꯛꯑꯃꯅꯤ꯫ ꯑꯗꯨꯅ ꯅꯪꯅ ꯑꯩꯕꯨ ꯀꯥꯎꯈꯤꯗꯕ ꯃꯥꯜꯂꯦ꯫ ꯀꯩꯅꯣ ꯗꯝꯆꯥ, ꯅꯪꯅ ꯍꯥꯏꯗꯨꯕꯣ? ꯑꯩ ꯗꯝꯆꯥꯕꯨ ꯀꯥꯎꯔꯣꯏꯌꯦ꯫ ꯀꯃꯥꯏꯅ ꯀꯥꯎꯗꯣꯏꯅꯣ? ꯑꯩ ꯊꯕꯛꯁꯦ ꯇꯣꯛꯑꯒꯦ꯫ ꯐꯥꯒꯤ ꯇꯧꯅꯤ ꯏꯆꯟ꯫ ꯑꯗꯣ ꯅꯪ ꯅꯨꯄꯥꯈꯩꯒ ꯂꯥꯡꯗꯅ ꯀꯣꯏꯕ ꯆꯠꯇꯅ ꯇꯧ ꯂꯩꯅꯨꯀꯣ꯫ ꯆꯠꯂꯣꯏꯍꯦ ꯗꯝꯆꯥ, ꯑꯩꯁꯤꯕꯨ ꯌꯥꯝꯅ ꯆꯒꯠꯅꯕꯗꯧꯅ꯫ ꯑꯗꯣ ꯑꯩꯗꯤ ꯗꯝꯆꯥꯅꯦ ꯄꯥꯈꯠꯂꯤꯁꯦ꯫ ꯇꯣꯏꯅ ꯎꯅꯕꯁꯨ ꯐꯪꯂꯔꯣꯏ꯫ ꯇꯣꯏꯅ ꯎꯅꯕ ꯐꯪꯒꯗꯕ ꯅꯨꯄꯤ ꯑꯃꯨꯛ ꯊꯤꯈꯤꯗꯅ꯫ ꯏꯁ, ꯑꯣ, ꯑꯩꯗꯤꯅꯦ ꯅꯨꯄꯤ ꯑꯇꯩꯒ ꯀꯩꯝꯇ ꯀꯣꯏꯅꯤꯡꯗ꯭ꯔꯦ꯫ ꯍꯣꯏ, ꯌꯦꯡꯕꯗꯤ ꯌꯦꯡꯉꯦ, ꯏꯃꯥꯡꯗ ꯆꯠꯂꯝꯕꯅꯤꯅ꯫ ꯑꯗꯨꯕꯨ ꯐꯖꯕ ꯍꯥꯏꯕꯁꯦ ꯂꯣꯏꯅ ꯌꯦꯡꯅꯤꯡꯕꯅꯦ ꯃꯤꯄꯨꯝ ꯈꯨꯗꯤꯡꯃꯛ꯫ ꯑꯗꯨꯕꯨ ꯃꯥ ꯍꯦꯛ ꯂꯩꯊꯣꯔꯛꯄꯒ ꯑꯩ ꯑꯩꯒꯤ ꯍꯥꯏꯕꯗꯨꯗꯩ ꯍꯦꯟꯕ ꯂꯩꯇꯕꯅꯦ꯫ ꯑꯗꯨꯅ ꯑꯩꯗꯤ ꯅꯨꯄꯥꯅꯦ, ꯑꯩꯉꯣꯟꯗ ꯅꯨꯄꯤ ꯑꯃꯠꯇꯅ ꯄ꯭ꯔꯄꯣꯁ ꯇꯧꯔꯛꯑꯣꯏ꯫ ꯅꯪꯗꯤ ꯅꯨꯄꯤꯅꯦ, ꯑꯩꯉꯣꯟꯗꯒꯤ ꯍꯦꯟꯕ ꯅꯨꯄꯥ ꯃꯌꯥꯝ ꯑꯃꯅ ꯄ꯭ꯔꯄꯣꯁ ꯇꯧꯔꯛꯀꯅꯤ꯫ ꯑꯗꯨꯕꯨ ꯑꯩꯅ ꯌꯦꯡꯒꯗꯕꯁꯨ ꯂꯩꯇꯦꯗꯅ ꯗꯝꯆꯥ꯫ ꯇꯝꯕ ꯉꯝꯗꯦ, ꯃꯇꯝꯗꯨꯗ ꯅꯪꯒꯤ ꯋꯥꯈꯜ ꯍꯣꯡꯈꯤꯕ ꯊꯣꯛꯂꯗꯤ ꯀꯝꯗꯧꯕ? ꯅꯝꯆꯥ, ꯑꯩꯅ ꯉꯁꯤ ꯅꯪꯒꯤꯗꯃꯛ ꯂꯦꯞꯂꯤꯕꯁꯦ ꯄꯨꯟꯁꯤꯁꯤꯃꯒꯤꯅꯦ꯫ ꯍꯣꯏ, ꯅꯊꯃꯣꯏꯅꯕꯨ ꯁꯦꯡꯂꯗꯤ ꯐꯩ꯫ ꯑꯗꯨꯕꯨ ꯍꯥꯏꯅꯕ ꯂꯩꯕꯅꯦ, ꯎꯔꯤꯗꯤ ꯑꯅꯛꯄ ꯎꯄꯥꯜꯗ ꯌꯦꯠꯂꯤ ꯍꯥꯏꯕ ꯑꯃꯗꯤ꯫ ꯑꯩꯒꯤꯗꯤ ꯗꯝꯆꯥꯅ ꯑꯩꯒꯤ ꯈ꯭ꯋꯥꯏꯗꯒꯤ ꯑꯅꯛꯄ ꯎꯄꯥꯜꯅꯦ꯫ ꯗꯝꯆꯥꯁꯨ ꯈꯜꯂꯨꯅꯦ, ꯑꯩꯈꯣꯏ ꯌꯨꯝꯗꯁꯨ ꯗꯝꯆꯥ ꯏꯕꯥꯅꯤ ꯅꯨꯡꯁꯤꯅꯩ ꯍꯥꯏꯕꯁꯦ ꯕꯕꯥ, ꯃꯃꯥ, ꯆꯤꯆꯦ ꯃꯤ ꯂꯣꯏꯅ ꯈꯪꯂꯤꯕꯅꯦ꯫ ꯑꯗꯨꯒꯤ ꯃꯊꯛꯇ ꯗꯝꯆꯥ ꯍꯣꯏꯁꯨ ꯑꯩꯁꯦ ꯂꯥꯛꯂꯝꯃꯕꯅꯦ꯫ ꯏꯃꯨꯡ ꯃꯅꯨꯡ ꯂꯣꯏꯅ ꯈꯪꯅꯔꯕꯅꯦ꯫ ꯃꯥꯡꯒꯣꯜ ꯀꯥꯗ꯭ꯔꯤ ꯍꯥꯏꯕꯈꯛꯅꯦ꯫ ꯐꯔꯦꯁꯦ ꯏꯆꯟ, ꯑꯩꯒꯤꯗꯤ ꯑꯍꯣꯡꯕ ꯂꯩꯔꯛꯀꯗꯕ ꯃꯥꯟꯗꯦ꯫ ꯑꯗꯨꯕꯨ ꯅꯪꯁꯨ ꯂꯩꯔꯣꯏ ꯍꯥꯏꯅꯗꯤ ꯑꯩꯅ ꯊꯥꯖꯩ꯫ ꯑꯗꯣ ꯗꯝꯆꯥ, ꯆꯠꯅꯕ ꯇꯧꯔꯁꯤꯔꯥ? ꯊꯦꯡꯖꯤꯜꯂꯦ꯫ ꯍꯣꯏ, ꯆꯠꯅꯕ ꯇꯧꯔꯁꯤ꯫ ꯑꯁꯨꯝꯅ ꯃꯈꯣꯏ ꯑꯅꯤ ꯌꯨꯝꯗ ꯍꯟꯅꯔꯝꯈꯤ꯫ ꯑꯗꯨꯕꯨ ꯏꯁꯣꯔ ꯃꯥꯁꯨ ꯑꯉꯛꯄꯅꯤ꯫ ꯁꯅꯥꯅ ꯕꯖꯥꯔ ꯌꯧꯔꯛꯄꯗ ꯑꯕꯦꯅ ꯁꯅꯥꯗ ꯀꯧꯔꯛꯏ꯫ ꯑꯕꯦꯅ, "ꯗꯗꯥ, ꯁꯅꯥ ꯀꯔꯣꯝꯗꯒꯤ ꯈꯣꯟꯖꯦꯜꯅꯣ ꯈꯟꯗꯨꯅ ꯇꯨꯡꯗ ꯁꯠ ꯂꯩꯊꯣꯔꯛꯏ꯫ ꯁꯅꯥꯅ, "ꯑꯦ, ꯑꯕꯦ, ꯅꯪ ꯑꯣꯏꯔꯦ? ꯅꯪꯕꯨ ꯀꯣꯂꯦꯖ ꯍꯜꯂꯛꯏꯔꯣ?" "ꯎꯝ, ꯃꯥꯅꯦ ꯗꯗꯥ꯫ ꯑꯗꯣ ꯗꯗꯥꯁꯨ ꯀꯣꯂꯦꯖ ꯍꯜꯂꯛꯏ ꯅꯠꯇ꯭ꯔꯣ?" "ꯍꯣꯏ꯫ ꯑꯗꯣ ꯅꯪꯗꯤ ꯅꯨꯡꯉꯥꯏꯔꯤꯀꯣ?" "ꯍꯣꯏ, ꯅꯨꯡꯉꯥꯏꯔꯤꯌꯦ꯫ ꯑꯗꯣ ꯗꯗꯥ, ꯅꯪꯒꯤ ꯅꯝꯕꯔ ꯑꯝꯇ ꯄꯤꯔꯝꯕ ꯌꯥꯒꯗ꯭ꯔꯥ?" "ꯍꯣꯏ, ꯍꯣꯏ, ꯄꯤꯔꯝꯒꯦ, ꯄꯤꯔꯝꯒꯦ꯫ ꯅꯪ ꯐꯣꯟꯗꯣ ꯄꯤꯔꯛꯑꯣ, ꯑꯩ ꯏꯔꯛꯀꯦ꯫" ꯑꯕꯦꯝꯅ ꯐꯣꯟ ꯑꯗꯨ ꯁꯅꯥꯗ ꯄꯤꯔꯝꯃꯤ, ꯑꯗꯨꯒ ꯁꯅꯥꯅ ꯅꯝꯕꯔ ꯑꯗꯨ ꯏꯔꯝꯃꯤ꯫ ꯑꯕꯦꯅ, "ꯗꯗꯥ, ꯑꯩ ꯍꯣꯔꯦꯟ ꯀꯣꯜ ꯇꯧꯔꯛꯀꯦꯀꯣ꯫" ꯁꯅꯥꯁꯨ ꯀꯩꯁꯨꯝ ꯈꯟꯗꯅ ꯍꯣꯏ ꯍꯥꯏꯔꯝꯈꯤ꯫ ꯅꯨꯃꯤꯗꯥꯡꯒꯤ ꯃꯇꯝꯅꯤ꯫ ꯁꯅꯥ ꯏꯆꯜꯗ ꯀꯣꯜ ꯇꯧꯔꯛꯑꯝꯃꯤ꯫ ꯁꯅꯥꯅ, "ꯏꯆꯟ, ꯅꯪꯕꯨ ꯆꯥꯛꯀ ꯆꯥꯔꯕꯣ?" "ꯆꯥꯔꯦ ꯗꯝꯆꯥ, ꯑꯗꯣ ꯑꯩ ꯐꯤ ꯁꯥꯒꯦ ꯇꯧꯔꯤꯌꯦ꯫" "ꯁꯥꯔꯣ, ꯁꯥꯔꯣ ꯏꯆꯟ, ꯑꯗꯣ ꯑꯩ ꯉꯥꯏꯔꯝꯒꯦꯀꯣ꯫" "ꯍꯣꯏ ꯗꯝꯆꯥ꯫" ꯇꯟꯖꯥ ꯑꯗꯨꯗ ꯃꯁꯛ ꯈꯪꯗꯕ ꯅꯝꯕꯔ ꯑꯃ ꯀꯣꯜ ꯇꯧꯔꯛꯑꯝꯃꯤ꯫ ꯁꯅꯥꯅ, "ꯍꯜꯂꯣ, ꯀꯅꯥ ꯑꯣꯏꯔꯕꯅꯣ?" ꯁꯛꯈꯪꯗꯕꯤ ꯅꯨꯄꯤ ꯑꯗꯨ ꯑꯕꯦ ꯑꯣꯏꯔꯝꯈꯤ꯫ ꯑꯕꯦꯅ, "ꯑꯩꯅꯦ, ꯑꯕꯦꯅꯦ꯫ ꯑꯗꯣ ꯀꯅꯥꯒ ꯋꯥꯔꯤ ꯁꯥꯟꯅꯔꯝꯃꯤꯅꯣ?" "ꯀꯅꯥꯁꯨ ꯅꯠꯇꯦꯗ꯫" "ꯏꯅꯝꯃꯒꯔꯣ?" "ꯑꯧ, ꯃꯥꯅꯦ꯫" ꯑꯕꯦꯗꯨ ꯊꯃꯣꯏ ꯁꯣꯛꯅ ꯅꯨꯡꯉꯥꯏꯇꯕ ꯐꯥꯎꯕ ꯃꯥꯜꯂꯤ꯫ ꯀꯞꯂꯤ ꯀꯞꯂꯤ ꯑꯁꯨꯝ ꯍꯥꯏꯔꯛꯏ꯫ "ꯗꯗꯥ, ꯑꯩꯒꯤ ꯄꯨꯟꯁꯤꯗ ꯈ꯭ꯋꯥꯏꯗꯒꯤ ꯅꯨꯡꯁꯤꯖꯈꯤꯕꯁꯦ ꯗꯗꯥꯅꯦ꯫ ꯑꯗꯨꯕꯨ ꯑꯩ ꯉꯥꯎꯈꯤ, ꯂꯥꯡꯈꯤ, ꯏꯟꯈꯠꯂꯛꯄ ꯃꯇꯝꯅꯤꯅ꯫" "ꯑꯕꯦ, ꯅꯪ ꯀꯩꯗꯧꯔꯒꯦ?" "ꯅꯣꯡꯃ ꯗꯗꯥꯅ ꯍꯥꯏꯈꯤꯕꯗꯣ ꯅꯤꯡꯁꯤꯡꯂꯤꯕ꯭ꯔꯥ? ꯅꯪꯅ ꯁ꯭ꯋꯥꯏꯗ ꯁ꯭ꯀꯨꯜꯗ ꯇꯝꯂꯤꯈꯩꯗꯗꯤ ꯑꯩꯁꯦ ꯅꯨꯡꯁꯤꯔꯝꯕ ꯌꯥꯏ, ꯑꯗꯨꯕꯨ ꯅꯪꯅ ꯏꯝꯐꯥꯜ ꯃꯌꯣꯟꯗ ꯆꯠꯂꯕ ꯂꯥꯏꯔꯤꯛ ꯇꯝꯂꯛꯄꯗꯗꯤ ꯑꯩꯁꯦ ꯀꯥꯎꯈꯤꯅꯤꯀꯣ꯫" "ꯗꯗꯥꯅ ꯍꯥꯏꯈꯤꯕꯗꯣ ꯅꯤꯡꯁꯤꯡꯂꯤꯕꯣ?" "ꯅꯤꯡꯁꯤꯡꯂꯦ ꯑꯕꯦ, ꯑꯗꯨꯕꯨ ꯃꯇꯝꯗꯣ ꯍꯧꯈ꯭ꯔꯦ꯫" ꯑꯕꯦꯅ ꯀꯞꯅ ꯀꯞꯅ ꯍꯥꯏꯔꯛꯏ꯫ "ꯑꯩ ꯗꯗꯥꯕꯨ ꯊꯤꯔꯛꯄ ꯌꯥꯝꯅ ꯀꯨꯏꯔꯦ, ꯑꯗꯨꯕꯨ ꯅꯨꯄꯤꯅꯤꯅ ꯀꯩꯗꯤ ꯇꯧꯔꯨꯅꯤ? ꯗꯗꯥꯒ ꯅꯣꯡꯃꯇꯪ ꯑꯣꯏꯔꯁꯨ ꯊꯦꯡꯅꯔꯕꯗꯤ ꯈꯟꯗꯨꯅ ꯂꯥꯛꯄꯅꯦ꯫" ꯁꯅꯥꯁꯨ ꯑꯕꯦꯒꯤ ꯃꯇꯧꯗꯨꯗ ꯅꯨꯡꯉꯥꯏꯔꯝꯗꯦ꯫ ꯑꯗꯨꯕꯨ ꯀꯩꯕꯨ ꯍꯥꯏꯔꯨꯅꯤ, ꯅꯨꯡꯁꯤꯕ ꯑꯃꯒꯤꯗꯃꯛ ꯅꯨꯡꯁꯤꯕ ꯑꯃꯕꯨ ꯃꯤꯔꯥꯏꯕ ꯍꯥꯏꯕꯗꯨꯗꯤ ꯄꯥꯞꯀꯤ ꯃꯁꯛꯅꯤ ꯈꯜꯂꯛꯈꯤ꯫ ꯁꯅꯥ ꯇꯞꯅ, "ꯑꯗꯣ ꯑꯕꯦ, ꯐꯔꯦꯁꯦ, ꯅꯪꯒꯤ ꯄꯨꯟꯁꯤꯗꯁꯨ ꯑꯩꯉꯣꯟꯗꯒꯤ ꯍꯦꯟꯕ ꯑꯃꯒ ꯊꯨꯡꯅꯕ ꯑꯣꯏꯌꯨꯀꯣ꯫ ꯑꯩ ꯀꯅꯥꯁꯨ ꯄꯥꯝꯗꯦ꯫ ꯑꯩꯅ ꯉꯁꯤ ꯅꯪꯒ ꯊꯦꯡꯅꯕꯗ ꯀꯌꯥꯝ ꯍꯔꯥꯎꯃꯤ ꯈꯪꯕ꯭ꯔꯥ? ꯑꯩ ꯃꯃꯥꯡꯗ ꯌꯥꯝꯅ ꯁꯣꯏꯈ꯭ꯔꯦ, ꯂꯥꯟꯈ꯭ꯔꯦ ꯍꯥꯏꯕꯗꯤ ꯑꯩꯁꯨ ꯈꯪꯉꯤ꯫ ꯑꯗꯨꯕꯨ ꯑꯩꯅ ꯁꯣꯏꯈꯤꯕꯗꯨꯅ ꯃꯔꯝ ꯑꯣꯏꯔꯒ ꯑꯩ ꯅꯤꯡꯉꯝꯗꯕ ꯑꯃꯗꯤ ꯑꯗꯨꯝ ꯐꯥꯎꯔꯒ ꯂꯩꯔꯦ, ꯗꯗꯥ꯫ ꯃꯇꯝꯗꯣ ꯅꯨꯡꯁꯤ, ꯅꯪꯕꯨ ꯅꯨꯡꯁꯤꯕꯒꯤ ꯅꯪꯕꯨ ꯎꯅꯕ ꯂꯥꯛꯈꯤꯕꯗꯣ꯫ ꯑꯗꯨꯒ ꯅꯪꯅ ꯀ꯭ꯂꯥꯁ 11 ꯀꯥꯔꯛꯄꯗ ꯑꯩꯅ ꯕꯖꯥꯔꯗ ꯅꯪꯕꯨ ꯉꯥꯏꯔꯒ ꯂꯩꯔꯝꯕꯗꯣ꯫ ꯑꯗꯨꯕꯨ ꯅꯪ ꯃꯇꯝꯗꯨꯗ ꯅꯪ ꯑꯇꯣꯞꯄ ꯅꯨꯄꯥ ꯈꯪꯅꯕ ꯂꯩꯔꯝꯃꯦ꯫ ꯍꯣꯏ, ꯆꯨꯝꯃꯦ꯫ ꯅꯪꯒ ꯑꯍꯥꯟꯕ ꯎꯅꯕꯗꯨꯗꯤ ꯑꯩ ꯀꯅꯥꯝ ꯈꯪꯅꯗꯦ꯫ ꯑꯩ ꯐꯣꯟꯁꯨ ꯄꯥꯏꯗꯦ꯫ ꯑꯗꯨꯒ ꯑꯩꯁꯨ ꯏꯟꯈꯠꯂꯛꯂꯤꯕꯅꯤꯅ ꯑꯐ ꯐꯠꯇ ꯀꯩꯅꯣ ꯈꯪꯗꯅ ꯑꯇꯣꯞꯄ ꯅꯨꯄꯥ ꯑꯃ ꯈꯪꯅꯔꯨꯕꯅꯦ꯫ ꯁ꯭ꯀꯨꯜꯗꯨꯗ ꯃꯤꯅ ꯂꯛꯅꯔꯛꯄ ꯃꯌꯥꯝꯗꯣ ꯈꯔ ꯐꯒꯗ꯭ꯔꯅ ꯇꯧꯔꯨꯕꯅꯦ꯫ ꯍꯣꯏ, ꯑꯗꯨꯒꯤ ꯑꯣꯏꯔꯝꯕꯁꯨ ꯌꯥꯏ꯫ ꯑꯗꯨꯕꯨ ꯑꯩ ꯅꯣꯡꯃꯁꯨ ꯕꯖꯥꯔꯗ ꯅꯪꯒ ꯀꯩꯊꯦꯜ ꯃꯊꯛꯇ ꯊꯦꯡꯅꯔꯝꯃꯤꯗꯨꯗꯤ꯫ ꯅꯪ ꯃꯇꯝꯗꯨꯗꯁꯨ ꯑꯇꯣꯞꯄ ꯅꯨꯄꯥ ꯀꯣꯏꯌꯦ ꯈꯪꯉꯦ꯫ ꯆꯨꯝꯃꯦ꯫ ꯑꯗꯨ ꯐꯅ ꯑꯣꯏꯔꯁꯨ ꯑꯩꯅ ꯌꯥꯝꯅ ꯅꯨꯡꯁꯤꯈꯤꯕꯗꯤ ꯅꯪꯅꯦ, ꯗꯗꯥ꯫ ꯑꯗꯨ ꯐꯔꯦꯁꯦ, ꯑꯕꯦ, ꯅꯪꯁꯨ ꯌꯥꯝꯅ ꯀꯥ ꯍꯦꯟꯅ ꯈꯟꯖꯤꯜꯂꯨꯔꯅꯨ꯫ ꯇꯨꯝꯅꯕ ꯇꯧꯔꯣ꯫ ꯑꯩꯁꯨ ꯇꯨꯝꯅꯕ ꯇꯧꯔꯒꯦꯕ꯫ ꯇꯨꯝꯃꯣ꯫ ꯗꯗꯥꯅ ꯇꯨꯝꯈꯤꯕꯗ ꯑꯩꯅ ꯊꯤꯡꯗꯤꯌꯦ꯫ ꯑꯗꯨꯕꯨ ꯗꯗꯥ, ꯑꯩ ꯉꯁꯤꯗꯤ ꯄꯦꯟꯅ ꯀꯞꯆꯒꯦꯀꯣ꯫ ꯗꯗꯥꯕꯨ ꯑꯩꯅ ꯅꯨꯡꯁꯤꯔꯨꯕꯁꯦ ꯀꯞꯐꯅꯕ ꯑꯣꯏꯅ ꯊꯣꯛꯂꯦ꯫ ꯑꯕꯦ, ꯐꯔꯦꯁꯦ, ꯀꯣꯂꯦꯖ ꯑꯗꯨꯝ ꯆꯠꯄ꯭ꯔꯣ? ꯗꯗꯥ, ꯑꯗꯨꯗꯤ ꯑꯩ ꯊꯝꯃꯒꯦꯀꯣ꯫ ꯑꯩ ꯑꯃꯨꯛ ꯍꯟꯅ ꯗꯗꯥꯗ ꯀꯣꯜ ꯇꯧꯔꯛꯑꯔꯣꯏꯌꯦ꯫ ꯑꯁꯨꯝꯅ ꯀꯞꯂꯒ ꯑꯕꯦꯁꯨ ꯀꯣꯜ ꯊꯝꯈꯤ꯫ ꯁꯅꯥꯁꯨ ꯀꯩꯕꯨ ꯍꯥꯏꯔꯨꯅꯤ, ꯏꯆꯟꯕꯨ ꯅꯨꯡꯁꯤꯕꯅ ꯍꯦꯟꯕꯅꯤꯅ ꯑꯕꯦꯒꯤ ꯋꯥꯗ ꯀꯌꯥ ꯊꯋꯥꯏ ꯑꯣꯏꯔꯝꯗꯦ꯫ ꯑꯁꯨꯝꯅ ꯅꯣꯡꯃ ꯅꯣꯡꯃ ꯍꯧꯈ꯭ꯔꯦ, ꯊꯥ ꯀꯌꯥ ꯍꯧꯈ꯭ꯔꯦ꯫ ꯑꯗꯨꯕꯨ ꯅꯣꯡꯃ ꯁꯅꯥꯅ ꯕꯖꯥꯔꯗ ꯄꯣꯠ ꯈꯔ ꯂꯩꯕ ꯂꯥꯛꯂꯝꯃꯤ꯫ ꯅꯨꯃꯤꯠꯇꯨꯗ ꯇꯥꯟ ꯆꯥꯟꯅꯔꯨꯕ ꯍꯥꯏꯗꯨꯅꯤ, ꯅꯥꯖꯤꯃꯥ ꯀꯧꯕꯤ ꯁꯅꯥꯒꯤ ꯑꯦꯛꯁꯇ ꯁꯅꯥꯅ ꯎꯔꯝꯃꯤ꯫ ꯑꯗꯨꯕꯨ ꯅꯥꯖꯤꯃꯥꯅꯗꯤ ꯎꯔꯝꯗꯦ꯫ ꯁꯅꯥꯁꯨ ꯄꯣꯠ ꯂꯩꯕ ꯂꯣꯏꯔꯗꯨꯅ ꯌꯨꯝꯂꯣꯝꯗ ꯍꯜꯂꯛꯂꯝꯃꯤ꯫ ꯌꯨꯝ ꯍꯜꯂꯛꯄꯒꯤ ꯂꯝꯕꯤꯗ ꯁꯅꯥꯅ ꯀꯔꯤꯒꯨꯝꯕ ꯈꯔ ꯅꯥꯖꯤꯃꯥꯅ ꯍꯥꯏꯈꯤꯕꯗꯨ ꯅꯤꯡꯁꯤꯡꯂꯛꯂꯝꯃꯤ꯫ ꯅꯨꯃꯤꯠꯇꯨ ꯁꯅꯥꯕꯨ ꯏꯆꯟ ꯃꯁꯥꯅ ꯁꯅꯥꯒꯤ ꯄ꯭ꯔꯣꯄꯣꯖꯦꯜ ꯑꯗꯨ ꯑꯦꯛꯁꯦꯞ ꯇꯧꯕ ꯅꯨꯃꯤꯠ ꯅꯤꯅꯤ ꯁꯨꯕ ꯅꯨꯃꯤꯠꯅꯤ꯫ ꯅꯨꯃꯤꯠꯇꯨꯒꯤ ꯅꯨꯃꯤꯗꯥꯡ ꯅꯥꯖꯤꯃꯥꯅ ꯁꯅꯥꯗ ꯀꯣꯜ ꯇꯧꯔꯛꯑꯝꯃꯤ꯫ ꯅꯥꯖꯤꯃꯥꯅ, "ꯗꯗꯥ, ꯆꯥꯛ ꯆꯥꯔꯕꯣ?" "ꯆꯥꯔꯦ꯫ ꯑꯗꯣ ꯌꯥꯝ ꯊꯥꯖꯗꯤꯌꯦ, ꯀꯣꯜꯒ ꯇꯧꯔꯛꯑꯦ꯫" "ꯑꯗꯣ ꯀꯩꯒꯤꯅꯣ ꯈꯪꯗꯦ, ꯉꯁꯤꯗꯤ ꯀꯣꯜ ꯇꯧꯅꯤꯡꯕꯒ ꯐꯥꯎꯔꯛꯑꯦ꯫ ꯑꯗꯣ ꯅꯪꯕꯨ ꯅꯨꯡꯉꯥꯏꯔꯤꯕꯣ?" "ꯅꯨꯡꯉꯥꯏꯔꯤꯌꯦ꯫ ꯑꯗꯣ ꯅꯪꯗꯤ ꯍꯣꯁꯇꯦꯜꯗ ꯂꯩꯌꯦꯅ ꯇꯥꯏ꯫ ꯑꯗꯣ ꯀꯥꯏꯋꯥꯏꯗ ꯂꯩꯔꯤꯅꯣ?" "ꯀꯩꯁꯥꯝꯄꯥꯠꯇ ꯂꯩꯔꯤꯅꯦ꯫ ꯑꯗꯣ ꯗꯗꯥꯗꯤ ꯀꯣꯂꯦꯖ ꯑꯗꯨꯝ ꯆꯠꯂꯤꯕꯣ?" "ꯆꯠꯂꯤꯌꯦ ꯅꯥꯖꯤꯃꯥ꯫ ꯑꯗꯣ ꯅꯪꯅ ꯀꯣꯜ ꯇꯧꯔꯛꯏꯁꯦ ꯅꯣꯏ ꯍꯦꯔꯣꯗꯨꯅ ꯈꯪꯂꯗꯤ ꯁꯥꯎꯅꯤ ꯑꯃꯨꯛ꯫" "ꯏꯁ, ꯑꯩ ꯍꯦꯔꯣꯒ ꯂꯩꯖꯗꯕ ꯀꯨꯏꯔꯦꯗ꯫ ꯑꯗꯣ ꯅꯪꯒꯤ ꯑꯃꯗꯨꯗꯤ ꯀꯩ ꯂꯝꯗꯩꯅꯣ?" "ꯑꯁ, ꯈꯪꯗ꯭ꯔꯦꯗ, ꯈꯪꯗ꯭ꯔꯦꯗ ꯇꯧꯔꯤꯁꯦ꯫ ꯅꯨꯡꯁꯤꯕꯁꯤꯁꯨ ꯑꯉꯛꯄꯅꯤꯀꯣ꯫ ꯑꯗꯣ ꯃꯦꯟꯃꯥꯟ ꯇꯥꯗꯦ, ꯈꯪꯅꯕ ꯍꯧꯕꯗ ꯉꯥꯏꯔꯤ꯫ ꯂꯝꯕꯨꯗꯤ ꯅꯝꯕꯣꯜꯗꯩꯅꯦ꯫" "ꯐꯖꯅ ꯈꯪꯅꯧ ꯗꯗꯥ꯫ ꯑꯗꯣ ꯑꯩ ꯉꯁꯤ ꯀꯣꯜ ꯇꯧꯔꯛꯏꯁꯦ ꯗꯗꯥꯒꯤ ꯃꯐꯝꯗ ꯃꯤꯅꯝꯕ ꯀꯌꯥ ꯍꯥꯏꯈ꯭ꯔꯦ, ꯀꯌꯥ ꯑꯃ ꯉꯥꯡꯈ꯭ꯔꯦ꯫ ꯑꯗꯨꯅ ꯄꯨꯟꯁꯤꯗ ꯅꯨꯡꯉꯥꯏꯇꯕ ꯑꯃ ꯑꯗꯨꯝ ꯂꯩꯍꯧꯔꯒꯅꯤ ꯈꯟꯗꯨꯅ ꯗꯗꯥꯗ ꯀꯣꯜ ꯇꯧꯔꯛꯄꯅꯦ꯫" "ꯐꯔꯦꯅꯦ꯫ ꯑꯗꯣ ꯅꯣꯏ ꯍꯦꯔꯣꯗꯤ ꯀꯩꯗꯧꯕꯗꯩ ꯀꯥꯏꯅꯈ꯭ꯔꯤꯅꯣ?" "ꯑꯩ ꯅꯨꯄꯥ ꯀꯣꯏꯗꯕ ꯀꯨꯏꯔꯦ꯫ ꯑꯩꯅ ꯀ꯭ꯂꯥꯁ 11 ꯂꯣꯏꯔꯝꯗꯥꯏꯗ ꯑꯗꯨꯝ ꯀꯥꯏꯅꯈ꯭ꯔꯦ꯫" "ꯀꯩꯒꯤ ꯀꯥꯏꯅꯔꯤꯅꯣ? ꯅꯨꯡꯁꯤꯕ ꯍꯥꯏꯕꯁꯦ ꯐꯥꯒꯤ ꯇꯧꯕ ꯌꯥꯗꯦ꯫ ꯑꯗꯨꯕꯨ ꯍꯧꯈ꯭ꯔꯗꯤ ꯍꯧꯈ꯭ꯔꯦ꯫ ꯃꯇꯨꯡꯗꯗꯤ ꯑꯗꯨꯃꯥꯏꯅ ꯍꯦꯛꯇ ꯇꯧꯅꯨꯀꯣ꯫" "ꯑꯩ ꯅꯉꯣꯟꯗ ꯌꯥꯝꯅ ꯂꯥꯟꯈ꯭ꯔꯦ꯫ ꯅꯪꯕꯨ ꯑꯩꯒꯤ ꯃꯪꯂꯥꯟꯗ ꯇꯠꯇꯅ ꯎꯏꯌꯦ꯫ ꯑꯩ ꯅꯪꯕꯨ꯫" ꯋꯥꯍꯩꯗꯨ ꯍꯥꯏꯕ ꯂꯣꯏꯗ꯭ꯔꯤꯉꯩꯗ ꯁꯅꯥꯅ ꯋꯥ ꯊꯠꯂꯤ꯫ "ꯑꯗꯨꯗꯤ ꯑꯦꯛꯖꯥꯝꯁꯨ ꯀꯨꯏꯗ꯭ꯔꯦ꯫ ꯂꯥꯏꯔꯤꯛꯇꯣ ꯀꯟꯅ ꯍꯣꯠꯅꯧꯀꯣ꯫" "ꯑꯩꯅ ꯉꯁꯤ ꯀꯣꯜ ꯇꯧꯔꯛꯏꯁꯤꯒꯤ ꯃꯔꯝꯒ ꯈꯪꯂꯕ꯭ꯔꯥ ꯍꯥꯏꯌꯣ?" "ꯑꯩꯁꯨ ꯈꯪꯉꯦ, ꯑꯗꯨꯕꯨ ꯃꯗꯨ ꯑꯣꯏꯕ ꯌꯥꯔꯣꯏꯗꯕ ꯋꯥꯅꯤ꯫" "ꯅꯪꯅ ꯈꯪꯅꯔꯤꯕꯗꯣ ꯀꯨꯏꯗ꯭ꯔꯤꯕ ꯑꯣꯏꯔꯗꯤ ꯃꯥꯒ ꯀꯥꯏꯅꯔꯣ꯫ ꯑꯩ ꯂꯥꯏꯔꯤꯛ ꯄꯥꯕꯁꯨ ꯌꯥꯗ꯭ꯔꯦ꯫ ꯅꯪꯒꯤ ꯐꯣꯇꯣ ꯑꯗꯨꯝ ꯌꯦꯡꯂꯒ ꯂꯩꯔꯦ꯫ ꯑꯩꯅ ꯃꯃꯥꯡꯗ ꯇꯧꯈꯤꯕ ꯑꯁꯣꯏꯕꯁꯤꯡꯗꯣ ꯑꯩꯕꯨ ꯉꯥꯛꯄꯤꯌꯨ꯫" "ꯅꯪꯅ ꯉꯁꯤ ꯍꯥꯏꯔꯛꯂꯤꯕꯁꯦ ꯈꯤꯇꯪ ꯊꯦꯡꯃꯟꯈ꯭ꯔꯦ꯫" ꯅꯥꯖꯤꯃꯥ ꯋꯥꯗꯨ ꯇꯥꯔꯨꯕꯗꯒꯤ ꯀꯞꯂꯝꯃꯤ, ꯑꯗꯨꯒ ꯍꯥꯏꯔꯛꯏ, ꯑꯗꯨꯕꯨ ꯅꯪꯅ ꯈꯪꯅꯔꯤꯕꯗꯨꯗꯤ ꯀꯨꯏꯗ꯭ꯔꯤꯌꯦ꯫ ꯑꯗꯨꯕꯨ ꯅꯪꯅ ꯈꯪꯅꯔꯤꯕꯗꯣ ꯀꯨꯏꯗ꯭ꯔꯤꯕ ꯑꯣꯏꯔꯗꯤ ꯀꯥꯏꯅꯔꯣ꯫ ꯑꯩ ꯅꯪꯒ ꯑꯩꯒ ꯁꯉꯥꯏ ꯐꯦꯁꯇꯤꯚꯦꯜꯗ ꯀꯥꯞꯈꯤꯕ ꯐꯣꯇꯣꯗꯣ ꯉꯁꯤꯁꯨ ꯂꯩꯔꯤꯌꯦ꯫ ꯅꯪꯗꯤ ꯅꯤꯡꯁꯤꯡꯗ꯭ꯔꯕꯣ? ꯅꯤꯡꯁꯤꯡꯉꯦ꯫ ꯑꯗꯣ ꯑꯩ ꯍꯧꯖꯤꯛ ꯀꯩꯗꯧ ꯍꯥꯏꯕꯅꯣ? ꯍꯌꯦꯡ ꯄꯨꯡ 2ꯗ ꯕꯤꯇꯤ ꯄꯥꯔꯛꯇ ꯊꯦꯡꯅꯁꯦ꯫ ꯑꯗꯨꯒ ꯑꯩ ꯍꯥꯏꯔꯒꯦ, ꯑꯩ ꯃꯐꯝꯗꯨꯗ ꯉꯥꯏꯗꯨꯅ ꯂꯩꯔꯝꯃꯒꯦ꯫ ꯅꯪ ꯂꯥꯛꯇꯕꯁꯨ ꯌꯥꯔꯣꯏ꯫ ꯍꯦꯛ ꯂꯥꯛꯇꯕꯗ ꯑꯩ ꯍꯣꯁꯇꯦꯜꯗ ꯍꯟꯖꯤꯜꯂꯣꯏ꯫ ꯅꯥꯖꯤꯃꯥꯒꯤ ꯋꯥꯗꯨ ꯁꯅꯥ ꯌꯥꯝꯅ ꯄꯥꯈꯠꯅ ꯍꯥꯏꯔꯛꯏ꯫ ꯍꯣꯏꯕ, ꯑꯩ ꯂꯥꯛꯀꯦ꯫ ꯀꯣꯂꯦꯖ ꯍꯜꯂꯛꯄꯗ ꯊꯦꯡꯅꯁꯦ꯫ ꯑꯩ ꯁꯣꯏꯗꯅ ꯂꯥꯛꯀꯅꯤꯌꯦ꯫ ꯑꯁꯨꯝꯅ ꯅꯨꯃꯤꯠꯁꯤꯃꯗꯤ ꯍꯧꯈ꯭ꯔꯦ꯫ ꯅꯣꯡꯉꯥꯜꯂꯒ ꯁꯅꯥ ꯕꯤꯇꯤ ꯄꯥꯔꯛꯇ ꯅꯥꯖꯤꯃꯥꯒꯤ ꯃꯅꯥꯛꯇ ꯆꯪꯂꯛꯑꯝꯃꯤ꯫ ꯁꯅꯥꯅ, "ꯀꯌꯥꯝ ꯀꯨꯏꯔꯒꯦ ꯉꯥꯏꯕ?" ꯅꯥꯖꯤꯃꯥꯅ, "ꯀꯨꯏꯗ꯭ꯔꯤꯌꯦ꯫ ꯑꯗꯣ ꯑꯁꯣꯝꯗ ꯐꯝꯂꯨꯁꯦ꯫" "ꯍꯣꯏ, ꯑꯗꯣ ꯀꯨꯏꯗꯕꯤꯗ ꯀꯩꯅꯣ ꯁꯥꯟꯅꯗꯣꯏ ꯋꯥꯔꯤꯁꯤꯕꯣ? ꯁꯠ ꯁꯠ ꯁꯥꯟꯅꯔꯁꯦ꯫" "ꯑꯩ ꯈꯪꯉꯦ ꯅꯪꯅ ꯑꯩꯒ ꯋꯥꯔꯤ ꯁꯥꯟꯅꯅꯤꯡꯗꯦ ꯍꯥꯏꯕ꯫ ꯑꯗꯨꯕꯨ ꯅꯪ ꯆꯠꯂꯣ, ꯑꯩ ꯃꯐꯝꯁꯤꯗ ꯂꯩꯔꯨꯔꯒꯦ꯫" "ꯑꯗꯨꯒꯤ ꯋꯥ ꯅꯠꯇꯦꯗ, ꯅꯪ ꯀꯞꯂꯕꯣ ꯑꯃꯨꯛ?" ꯅꯥꯖꯤꯃꯥ ꯀꯞꯂꯤ ꯀꯞꯂꯤ ꯇꯧꯔꯒ ꯍꯥꯏꯔꯛꯏ꯫ "ꯑꯩ ꯀꯞꯇꯦꯗ꯫ ꯑꯗꯨ ꯗꯗꯥ, ꯏꯅꯝꯃꯒ ꯈꯪꯅꯕ ꯀꯌꯥꯝ ꯀꯨꯏꯔꯒꯦ?" "ꯀꯩꯒꯤꯅꯣ? ꯅꯨꯃꯤꯠꯄꯨꯗꯤ ꯍꯨꯝꯅꯤꯃꯨꯛꯇ ꯁꯨꯗ ꯉꯥꯏꯔꯤꯌꯦ꯫" "ꯑꯗꯨꯗꯤ ꯅꯪ ꯃꯥꯒ ꯀꯥꯏꯅꯔꯣ꯫ ꯑꯩ ꯅꯪꯅ ꯄꯥꯝꯗꯕ ꯑꯃꯠꯇ ꯇꯧꯔꯔꯣꯏ꯫" "ꯃꯗꯨ ꯑꯣꯏꯊꯣꯛꯀꯅꯤ ꯊꯥꯖꯗ꯭ꯔꯦ꯫ ꯀꯥꯏꯈꯤꯕ ꯂꯤꯛꯂꯤ ꯑꯃꯨꯛ ꯍꯥꯟꯅꯒꯤ ꯃꯐꯝꯗ ꯁꯝꯖꯤꯟꯕ ꯌꯥꯗꯕꯅꯤ꯫" ꯃꯗꯨꯒꯤ ꯋꯥꯍꯩꯗꯨ ꯇꯥꯔꯨꯕꯗꯒꯤ ꯍꯦꯟꯅ ꯀꯞꯇꯨꯅ ꯍꯥꯏꯔꯛꯏ, "ꯑꯗꯨꯗꯤ ꯅꯪ ꯑꯩꯕꯨ ꯀꯥꯎꯈ꯭ꯔꯦ, ꯅꯨꯡꯁꯤꯗ꯭ꯔꯦ ꯅꯠꯇ꯭ꯔꯥ?" "ꯅꯥꯖꯤꯃꯥ, ꯑꯩ ꯃꯇꯝ ꯑꯃꯗ ꯅꯪꯕꯨ ꯌꯥꯝꯅ ꯅꯨꯡꯁꯤꯔꯝꯃꯤ꯫ ꯑꯗꯨꯕꯨ ꯍꯧꯖꯤꯛꯁꯨ ꯅꯨꯡꯁꯤꯔꯤ꯫ ꯅꯪꯕꯨꯗꯤ ꯀꯥꯎꯕ ꯉꯝꯗꯦ꯫ ꯑꯩ ꯅꯪꯕꯨ ꯃꯇꯝꯗꯨꯗ ꯌꯥꯝꯅ ꯆꯝꯅ ꯂꯣꯏꯅꯈꯤꯕꯅꯤ꯫ ꯑꯗꯨꯕꯨ ꯅꯪꯅ ꯐꯣꯟ ꯄꯥꯏꯗꯦꯅ ꯌꯥꯝ ꯋꯥꯅ ꯅꯪꯒꯤ ꯃꯦꯁꯦꯖ ꯂꯥꯛꯄ, ꯀꯣꯜ ꯇꯧꯔꯛꯄ ꯉꯥꯏꯈꯤꯕꯅꯤ꯫ ꯑꯗꯨꯒ ꯅꯪꯅ ꯐꯣꯟ ꯍꯦꯛ ꯄꯥꯏꯈꯤꯕꯗꯒꯤ ꯅꯪꯅ ꯑꯇꯣꯞꯄ ꯀꯣꯏꯈꯤꯕ ꯅꯠꯇ꯭ꯔꯥ?" "ꯑꯗꯨꯕꯨ ꯃꯗꯨ ꯄꯨꯝꯅꯃꯛꯇꯣ ꯑꯩꯅ ꯁꯣꯏꯈ꯭ꯔꯦ, ꯂꯥꯟꯈ꯭ꯔꯦ ꯍꯥꯏꯔꯦꯗꯅ꯫" "ꯃꯤ ꯑꯣꯠꯂꯒ ꯁꯣꯏꯈ꯭ꯔꯦ ꯍꯥꯏꯔꯒ ꯍꯦꯛꯇ ꯌꯥꯒꯗ꯭ꯔꯥ? ꯅꯪꯁꯨ ꯈꯜꯂꯨꯅꯦ, ꯅꯪꯉꯣꯟꯗ ꯑꯣꯏꯔꯝꯂꯗꯤ ꯀꯃꯥꯏꯅ ꯇꯧꯅꯤ?" "ꯍꯧꯈꯤꯕ ꯀꯌꯥꯗꯨꯅ ꯃꯔꯝ ꯑꯣꯏꯔꯒ ꯑꯩ ꯌꯥꯝꯅ ꯅꯤꯡꯉꯝꯗ꯭ꯔꯦ꯫ ꯑꯩ ꯅꯪꯕꯨ ꯌꯥꯝꯅ ꯅꯨꯡꯁꯤꯔꯛꯂꯦ꯫" ꯋꯥꯍꯩꯗꯨꯗ ꯁꯅꯥꯁꯨ ꯅꯨꯡꯁꯤꯕ ꯐꯥꯎꯗꯕꯗꯤ ꯅꯠꯇꯦ, ꯑꯗꯨꯕꯨ ꯅꯥꯖꯤꯃꯥꯒꯤ ꯁ꯭ꯇꯗꯤꯗ ꯀꯥꯏꯔꯛꯀꯅꯤ ꯈꯟꯕꯗꯒꯤ ꯊꯦꯝꯖꯤꯜꯂꯝꯈꯤ꯫ "ꯐꯔꯦꯁꯦ, ꯅꯪꯁꯨ ꯂꯥꯏꯔꯤꯛ ꯀꯟꯅ ꯍꯣꯠꯅꯔꯣ꯫ ꯑꯩ ꯅꯪꯅ 12 ꯂꯣꯏꯕ ꯉꯥꯏꯔꯝꯃꯒꯦꯀꯣ, ꯅꯥꯖꯤꯃꯥ꯫" ꯅꯥꯖꯤꯃꯥ ꯀꯞꯂꯝꯕ ꯑꯗꯨ ꯐꯥꯖꯤꯜꯂꯒ, "ꯑꯗꯨꯕꯨ ꯅꯪ ꯍꯧꯖꯤꯛ ꯈꯪꯅꯔꯤꯕ ꯑꯗꯨꯒ ꯀꯥꯏꯅꯔꯣ ꯑꯗꯨꯗꯤ꯫" "ꯑꯗꯨꯗꯤ ꯅꯨꯡꯉꯥꯏꯔꯣꯏꯌꯦ, ꯑꯩꯅ ꯈꯝꯂꯥꯞ ꯂꯥꯞꯊꯣꯛꯄꯗꯨꯗꯤ ꯃꯥꯅ ꯑꯩꯕꯨ ꯂꯥꯟꯅ ꯈꯟꯈꯤꯅꯤ꯫ ꯇꯞꯅ ꯇꯞꯅ ꯂꯥꯞꯊꯣꯛꯀꯦ꯫" "ꯗꯗꯥ, ꯅꯪ ꯇꯁꯦꯡꯅ ꯑꯩꯕꯨꯗꯤ ꯅꯨꯡꯁꯤꯕ꯭ꯔꯥ?" "ꯑꯗꯨꯒꯤ ꯄꯥꯎꯈꯨꯝ ꯁꯣꯏꯗꯅ ꯑꯩ ꯄꯤꯒꯅꯤ, ꯑꯗꯨꯕꯨ ꯉꯁꯤꯗꯤ ꯄꯤꯔꯔꯣꯏꯒꯦ꯫" "ꯑꯗꯨꯗꯤ ꯅꯪ ꯑꯩꯕꯨ ꯅꯨꯡꯁꯤꯕ ꯉꯝꯗ꯭ꯔꯦ ꯅꯠꯇ꯭ꯔꯥ?" "ꯑꯩ ꯑꯗꯨꯃꯛꯇꯤ ꯍꯥꯏꯗꯦꯅ꯫ ꯑꯗꯣ ꯅꯥꯖꯤꯃꯥ, ꯂꯥꯏꯔꯤꯛ ꯀꯟꯅ ꯍꯣꯠꯅꯧꯕꯀꯣ꯫" "ꯑꯗꯨꯗꯤ ꯆꯠꯅꯕ ꯇꯧꯔꯁꯦ ꯗꯗꯥ, ꯊꯦꯡꯉꯦ꯫ ꯑꯗꯣ ꯗꯗꯥ, ꯅꯪ ꯑꯩꯕꯨꯗꯤ ꯉꯥꯏꯗꯤ ꯉꯥꯏꯔꯝꯃꯨꯀꯣ꯫" ꯁꯅꯥ ꯍꯥꯏꯐꯝ ꯇꯧꯐꯝ ꯈꯪꯗꯅ ꯑꯗꯨꯝ ꯍꯣꯏ ꯍꯥꯏꯔꯝꯈꯤ, ꯑꯗꯨꯒ ꯌꯨꯝ ꯌꯨꯝꯗ ꯍꯜꯂꯝꯈꯤ꯫ ꯁꯅꯥ ꯅꯨꯃꯤꯗꯥꯡꯒꯤ ꯆꯥꯛ ꯆꯥꯔꯕ ꯃꯇꯨꯡꯗ ꯏꯆꯜꯗ ꯀꯣꯜ ꯇꯧꯔꯝꯈꯤ꯫ ꯑꯗꯨꯒ ꯋꯥꯔꯤ ꯁꯥꯟꯅꯔꯤꯉꯩ ꯇꯥꯟꯖꯥꯗꯨꯗ ꯅꯥꯖꯤꯃꯥ ꯀꯣꯜ ꯇꯧꯁꯤꯜꯂꯛꯏ꯫ ꯃꯗꯨꯗ ꯁꯅꯥꯅ ꯏꯆꯟꯗ "ꯏꯅꯦ ꯐꯣꯟ ꯇꯧꯔꯛꯏ, ꯑꯃꯨꯛꯇ ꯊꯝꯒꯦ" ꯍꯥꯏꯔꯒ ꯅꯥꯖꯤꯃꯥꯒꯤ ꯀꯣꯜ ꯑꯗꯨ ꯔꯤꯁꯤꯞ ꯇꯧꯔꯛꯏ꯫ ꯁꯅꯥꯅ, "ꯍꯜꯂꯣ꯫" ꯁꯣꯔ ꯃꯄꯤ ꯍꯣꯜꯂꯒ ꯅꯥꯖꯤꯃꯥꯅ ꯍꯥꯏꯔꯛꯏ, "ꯀꯅꯥꯒ ꯋꯥꯔꯤ ꯁꯥꯟꯅꯔꯤꯅꯣ?" "ꯀꯅꯥꯝ ꯅꯠꯇꯦꯗ꯫" "ꯈꯪꯉꯤ, ꯅꯪ ꯅꯨꯄꯤꯒ ꯑꯣꯏꯔꯝꯅꯤ꯫" "ꯑꯁ!" "ꯗꯗꯥ, ꯑꯩ ꯌꯥꯝ ꯋꯥꯏꯌꯦ꯫ ꯅꯪꯅ ꯇꯧꯔꯤꯁꯦ ꯀꯩꯅꯣ ꯗꯗꯥ?" "ꯑꯩꯁꯨ ꯀꯩ ꯍꯥꯏꯒꯗꯕꯅꯣ ꯈꯪꯗ꯭ꯔꯦ꯫" ꯅꯥꯖꯤꯃꯥꯗꯨ ꯑꯃꯨꯛ ꯀꯞꯂꯒ ꯍꯥꯏꯔꯛꯏ, "ꯗꯗꯥ, ꯅꯪ ꯏꯅꯝꯃꯒ ꯐꯖꯅ ꯈꯪꯅꯧꯀꯣ꯫ ꯑꯩꯅ ꯇꯧꯔꯨꯕꯅ ꯑꯩꯅ ꯋꯥꯕꯅꯦ꯫ ꯑꯩ ꯑꯃꯨꯛ ꯍꯟꯅ ꯗꯗꯥꯗ ꯌꯦꯠꯂꯔꯣꯏꯌꯦ꯫" ꯁꯅꯥꯁꯨ ꯌꯥꯝꯅ ꯅꯨꯡꯉꯥꯏꯇꯅ ꯍꯥꯏꯔꯛꯏ, "ꯑꯩ ꯅꯪꯕꯨ ꯅꯨꯡꯁꯤꯌꯦ ꯅꯥꯖꯤꯃꯥ꯫ ꯑꯩ ꯅꯪꯅ 12 ꯂꯣꯏꯕ ꯉꯥꯏꯔꯝꯒꯦ꯫" "ꯑꯣꯏꯔꯣꯏꯗꯕ ꯀꯌꯥꯅ ꯑꯩꯅ ꯈꯜꯂꯨꯗꯅ ꯏꯁꯥꯅ ꯏꯁꯥꯗ ꯋꯥꯍꯜꯂꯦ꯫ ꯗꯗꯥꯕꯨꯁꯨ ꯑꯩꯅ ꯋꯥꯍꯜꯂꯦ꯫" "ꯑꯗꯨꯃꯥꯏꯅ ꯍꯥꯏꯒꯅꯨ ꯅꯥꯖꯤꯃꯥ꯫ ꯑꯗꯨꯕꯨ ꯄꯨꯟꯁꯤ ꯍꯥꯏꯕꯁꯦ ꯌꯥꯝꯅ ꯂꯨꯕꯅꯦ꯫ ꯆꯠꯀꯗꯕ ꯂꯝꯕꯤꯗꯤ ꯌꯥꯝꯃꯦ, ꯑꯗꯨꯕꯨ ꯆꯠꯅꯤꯡꯉꯤ ꯍꯥꯏꯗꯨꯅ ꯂꯝꯕꯤ ꯈꯨꯗꯤꯡꯃꯛ ꯆꯠꯄꯗꯤ ꯈꯛ ꯌꯥꯔꯣꯏ꯫ ꯀꯩꯒꯨꯝꯕ ꯗꯗꯥꯒ ꯈꯪꯅꯔꯤꯕ ꯅꯨꯄꯤꯗꯨꯅ ꯗꯗꯥꯕꯨ ꯃꯤꯔꯥꯏꯕꯤꯔꯛꯂꯕꯗꯤ ꯑꯩꯒꯤ ꯅꯥꯛꯇ ꯑꯃꯨꯛ ꯍꯜꯂꯛꯎꯀꯣ ꯗꯗꯥ꯫ ꯑꯩꯁꯨ ꯑꯃꯨꯛ ꯍꯟꯅ ꯉꯁꯤꯗꯒꯤ ꯃꯦꯁꯦꯖꯁꯨ ꯊꯥꯔꯛꯑꯔꯣꯏ, ꯀꯣꯜꯁꯨ ꯇꯧꯔꯛꯑꯔꯣꯏ꯫ ꯗꯗꯥ, ꯑꯩ ꯊꯝꯃꯒꯦꯀꯣ꯫" ꯑꯁꯨꯝꯅ ꯍꯥꯏꯔꯝꯂꯒ ꯐꯣꯟ ꯑꯗꯨ ꯊꯝꯂꯝꯈꯤ꯫ ꯁꯅꯥꯁꯨ ꯒꯥꯔꯤ ꯇꯣꯡꯅ ꯇꯣꯡꯅ ꯃꯃꯤꯠꯇꯒꯤ ꯃꯄꯤ ꯇꯥꯔꯛꯂꯝꯃꯤ꯫ ꯑꯗꯨꯕꯨ ꯁꯅꯥꯁꯨ ꯌꯨꯝ ꯌꯧꯔꯦ꯫ ꯃꯃꯥꯅ, "ꯍꯜꯂꯛꯑꯕꯣ? ꯏꯕꯨꯡꯉꯣ ꯅꯪꯕꯨ ꯀꯩꯀꯩ ꯂꯩꯔꯛꯑꯒꯦ?" "ꯐꯨꯔꯤꯠ ꯑꯃꯒ ꯑꯩꯈꯣꯏ ꯕꯦꯝꯃꯒꯤ ꯕꯦꯒ ꯑꯃꯒ ꯂꯩꯔꯛꯑꯦ ꯃꯃꯥ꯫" "ꯐꯔꯦ ꯐꯔꯦ, ꯑꯗꯨꯗꯤ ꯉꯥꯏꯍꯥꯛ ꯄꯣꯊꯥꯔꯣ, ꯋꯥꯔꯝꯃꯅꯤ꯫" "ꯍꯣꯏ ꯃꯃꯥ, ꯑꯗꯣ ꯀꯥꯏꯗ ꯆꯠꯇꯣꯏꯅꯣ?" "ꯅꯕꯣꯛꯍꯣꯏꯗ ꯆꯠꯂꯨꯒꯦ, ꯆꯦꯡ ꯈꯤꯇ ꯍꯪꯂꯨꯈꯤꯒꯦ꯫ ꯉꯁꯤꯒꯤ ꯆꯦꯡ ꯆꯔꯥ ꯂꯩꯇ꯭ꯔꯤꯌꯦ, ꯐꯧꯁꯨ ꯈꯩꯍꯧꯗ꯭ꯔꯕ꯫" "ꯑꯣ ꯑꯣ꯫" ꯑꯁꯨꯝꯅ ꯁꯅꯥꯁꯨ ꯆꯥꯛ ꯇꯣꯛꯂꯕ ꯃꯇꯨꯡꯗ ꯏꯆꯜꯗ ꯀꯣꯜ ꯇꯧꯔꯛꯑꯝꯃꯤ꯫ ꯑꯗꯨꯕꯨ ꯋꯦꯇꯤꯡ ꯑꯣꯏꯅ ꯆꯪꯂꯝꯈꯤ꯫ ꯉꯥꯏꯍꯥꯛ ꯂꯩꯔꯕ ꯃꯇꯨꯡꯗ ꯀꯣꯜ ꯕꯦꯛ ꯇꯧꯔꯛꯑꯝꯃꯤ꯫ ꯏꯆꯟꯅ, "ꯗꯝꯆꯥ꯫" "ꯀꯅꯥꯒ ꯋꯥꯔꯤ ꯁꯥꯟꯅꯩꯅꯣ?" "ꯑꯩꯈꯣꯏ ꯆꯦꯅ ꯁꯥꯟꯅꯕꯅꯤꯗ꯫" "ꯑꯣ, ꯑꯁꯦꯡꯕꯩꯔꯅꯦ ꯅꯪꯅ ꯍꯥꯏꯗꯣ?" "ꯍꯣꯏꯕ ꯗꯝꯆꯥ꯫" "ꯑꯗꯣ ꯏꯆꯟ, ꯍꯟꯗꯛꯇꯤ ꯅꯪ ꯋꯦꯇꯤꯡ ꯌꯥꯝꯅ ꯂꯩ, ꯃꯤ ꯌꯥꯝꯅ ꯋꯥꯔꯤ ꯁꯥꯟꯅꯕ ꯃꯥꯜꯂꯤꯀꯣ?" "ꯈꯪꯗ꯭ꯔꯦ, ꯑꯗꯨ ꯌꯧꯔꯗꯤ ꯑꯩꯁꯨ꯫ ꯑꯗꯨꯕꯨ ꯑꯩ ꯊꯕꯛ ꯆꯠꯄꯅꯤꯅ ꯂꯣꯏꯅꯩ ꯃꯌꯥꯝꯁꯦ ꯋꯥꯔꯤ ꯁꯥꯟꯅꯩ, ꯑꯗꯨꯅ ꯐꯔꯛ ꯇꯥꯔꯛꯄ ꯍꯦꯛꯇ꯫" "ꯍꯣꯏ, ꯐꯔꯛ ꯇꯥꯔꯛꯄ ꯑꯣꯏꯔꯝꯕꯗꯤ ꯌꯥꯏ꯫ ꯑꯗꯨꯕꯨ ꯅꯪ ꯋꯥ ꯑꯃ ꯏꯔꯣꯠ ꯂꯣꯠꯄ ꯃꯥꯜꯂꯤ꯫" ꯏꯆꯟꯗꯨ ꯈꯔ ꯁꯥꯎꯅ, "ꯀꯅꯥꯅ ꯉꯝꯗꯣꯏꯅꯣ? ꯑꯩꯁꯨ ꯅꯪꯉꯣꯟꯗ ꯀꯣꯜ ꯇꯧꯔꯛꯇꯕꯗꯤ ꯅꯠꯇꯦꯗꯅ, ꯑꯗꯨꯝ ꯇꯧꯔꯛꯏꯁꯤꯗꯤ꯫" "ꯀꯣꯜ ꯇꯧꯔꯛꯄꯗꯨꯅ ꯍꯦꯛꯇ ꯌꯥꯔꯕꯅꯦ? ꯃꯔꯨ ꯑꯣꯏꯔꯤꯕꯗꯤ ꯅꯨꯡꯁꯤꯕ ꯍꯥꯏꯕꯗꯨꯅꯦ꯫" "ꯑꯩ ꯈꯪꯗ꯭ꯔꯦ, ꯑꯗꯨ ꯑꯣꯏꯔꯗꯤ꯫" "ꯑꯗꯣ ꯌꯥꯔꯁꯦ, ꯅꯦꯛꯁ ꯇꯥꯏꯝꯗꯗꯤ ꯑꯗꯨꯃꯥꯏꯅ ꯇꯧꯅꯨ꯫ ꯍꯟꯖꯤꯟ ꯍꯟꯖꯤꯟ ꯉꯥꯡꯕꯗ ꯑꯩ ꯋꯥꯔꯕꯅꯦ꯫" "ꯍꯣꯏ, ꯑꯗꯣ ꯆꯦꯅ ꯐꯣꯟꯁꯦ ꯑꯝꯇ ꯄꯤꯌꯣꯌꯦ, ꯑꯩꯁꯨ ꯐꯤ ꯁꯥꯔꯨꯈꯤꯒꯦ꯫" "ꯍꯣꯏ ꯍꯣꯏ, ꯁꯥꯔꯨꯔꯣ ꯑꯗꯨꯗꯤ꯫" ꯑꯁꯨꯝꯅ ꯅꯨꯃꯤꯠꯁꯤꯃꯁꯨ ꯍꯧꯈ꯭ꯔꯦ꯫ ꯁꯅꯥꯒ ꯏꯆꯟꯒꯁꯨ ꯅꯣꯡꯃ ꯅꯣꯡꯃꯒꯤ ꯈꯠꯅꯕꯁꯨ ꯁꯨꯝ ꯍꯦꯟꯒꯠꯂꯝꯃꯤ꯫ ꯑꯗꯨꯕꯨ ꯈꯠꯅꯔꯕꯁꯨ ꯀꯥꯏꯅꯕꯗꯤ ꯀꯥꯏꯅꯔꯝꯗꯦ꯫ ꯁꯅꯥꯁꯨ ꯐꯃꯨꯡꯗ ꯍꯤꯞꯂꯝꯃꯤ꯫ ꯑꯗꯨꯒ ꯍꯧꯈꯤꯕ ꯋꯥꯔꯤ ꯀꯌꯥ ꯏꯆꯟꯅ ꯍꯥꯏꯈꯤꯕ ꯑꯗꯨ ꯅꯤꯡꯁꯤꯡꯂꯛꯂꯝꯃꯤ꯫ ꯅꯨꯃꯤꯠꯇꯨ ꯗꯤꯁꯦꯝꯕꯔꯒꯤ ꯗꯦꯠ 8, 2019ꯅꯤ꯫ ꯁꯅꯥ ꯑꯃꯗꯤ ꯏꯆꯟ ꯁꯤꯟꯗꯥ ꯗꯥꯝꯗ ꯆꯠꯁꯤ ꯍꯥꯏꯔꯝꯕ ꯅꯨꯃꯤꯠꯅꯤ꯫ ꯁꯅꯥꯅ ꯕꯖꯥꯔ ꯍꯦꯛ ꯌꯧꯕꯒ ꯀꯣꯜ ꯇꯧꯔꯛꯑꯝꯃꯤ꯫ "ꯌꯧꯔꯛꯇ꯭ꯔꯤꯕꯣ ꯅꯪꯕꯣ? ꯑꯩ ꯕꯖꯥꯔꯗ ꯉꯥꯏꯔꯦ꯫" "ꯌꯧꯔꯛꯑꯦ ꯗꯝꯆꯥ꯫" "ꯄꯨꯡꯁꯦ ꯊꯦꯡꯈꯤꯅꯤꯀꯣ, ꯑꯩ ꯏꯃꯥꯟꯅꯕꯒꯤ ꯒꯥꯔꯤꯗꯒꯤꯅꯦ ꯂꯥꯛꯏꯁꯦ꯫" "ꯍꯣꯏꯕ, ꯉꯥꯏꯍꯥꯛ ꯉꯥꯏꯔꯝꯃꯣꯕ꯫ ꯑꯗꯣ ꯗꯝꯆꯥ, ꯅꯪ ꯀꯥꯏꯗ ꯂꯩꯔꯤꯅꯣ?" "ꯀꯩꯁꯥꯝꯄꯥꯠꯇ ꯂꯩ꯫ ꯑꯗꯣ ꯅꯪ ꯌꯧꯔꯒ ꯍꯥꯏꯔꯛꯑꯣꯀꯣ꯫" ꯑꯁꯨꯝꯅ ꯏꯆꯟꯁꯨ ꯀꯩꯁꯥꯝꯄꯥꯠ ꯌꯧꯁꯤꯜꯂꯛꯑꯦ꯫ ꯑꯗꯨꯒ ꯍꯥꯏꯔꯛꯏ, "ꯗꯝꯆꯥ, ꯑꯩꯅ ꯈꯤꯇꯪ ꯉꯟꯅ ꯆꯠꯁꯦ ꯍꯥꯏꯔꯒ ꯌꯥꯗ ꯇꯧꯔꯤꯅꯦ꯫ ꯑꯗꯣ ꯆꯠꯂꯁꯦ, ꯊꯦꯡꯈꯤꯅꯤ꯫" "ꯑꯣ, ꯂꯥꯛꯑꯣ ꯑꯗꯨꯗꯤ ꯆꯠꯂꯁꯦ꯫" ꯑꯁꯨꯝ ꯆꯠꯅ ꯆꯠꯅ ꯋꯥꯔꯤ ꯁꯥ ꯁꯥꯗꯨꯅ ꯂꯥꯛꯄꯅ ꯃꯈꯣꯏ ꯑꯅꯤ ꯁꯤꯟꯗꯥ ꯗꯥꯝ ꯌꯧꯁꯤꯜꯂꯛꯂꯦ꯫ "ꯑꯆꯥꯄꯣꯠꯁꯦ ꯀꯩꯀꯩ ꯂꯩꯁꯤꯒꯦ?" "ꯑꯁ, ꯈꯪꯗꯦꯗ, ꯅꯝꯆꯥꯅ ꯑꯗꯨꯝ ꯐꯅꯕ ꯑꯃ ꯂꯩꯔꯛꯑꯣ꯫" "ꯑꯗꯨꯗꯤ ꯑꯁꯤꯒꯤ ꯃꯖꯥꯁꯦ ꯑꯃꯒ ꯑꯇꯩ ꯆꯥꯅꯕ ꯈꯔ ꯈꯔꯒ ꯂꯩꯔꯛꯑꯒꯦ꯫" "ꯍꯣꯏ, ꯗꯝꯆꯥ꯫" ꯃꯈꯣꯏ ꯑꯅꯤ ꯑꯁꯨꯝ ꯆꯪꯂꯛꯇꯨꯅ ꯗꯥꯝ ꯑꯗꯨꯗ ꯐꯝꯃꯗꯨꯅ ꯁꯨꯝ ꯋꯥꯔꯤ ꯁꯥꯟꯅꯔꯝꯃꯤ꯫